ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯏꯝꯐꯥꯜ ꯖꯤꯔꯤꯕꯥꯝ ꯐꯥꯎꯔꯤꯕ ꯅꯦꯁꯅꯦꯜ ꯍꯥꯏꯋꯦ 37 ꯁ꯭ꯀꯣꯔꯠ ꯌꯥꯎꯅ ꯅꯣꯡꯃꯒꯤ ꯇꯉꯥꯏ ꯐꯗꯕ ꯄꯣꯠꯂꯝ ꯀꯌꯥ ꯂꯧꯕ ꯇ꯭ꯔꯤꯞ ꯑꯃ ꯆꯠꯅꯅꯕ ꯍꯣꯠꯅꯕꯗ ꯊꯥ ꯑꯃ ꯃꯈꯥꯏꯔꯣꯝ ꯆꯪꯕ ꯃꯔꯝꯅ ꯗ꯭ꯔꯥꯏꯚꯔꯁꯤꯡꯅ ꯑꯋꯥꯕ ꯀꯌꯥ ꯃꯥꯌꯣꯛꯅꯔꯦ꯫ ꯃꯁꯤꯒꯤ ꯃꯊꯛꯇ ꯏꯔꯥꯡ ꯂꯩꯕ ꯃꯐꯝꯁꯤꯡꯗ ꯃꯅꯤꯄꯨꯔ ꯂꯩꯉꯥꯛꯅ ꯁꯦꯀ꯭ꯌꯨꯔꯤꯇꯤ ꯃꯇꯤꯛ ꯆꯥꯅ ꯄꯤꯗꯕ, ꯂꯝꯕꯤ ꯑꯁꯤꯗ ꯂꯩꯔꯤꯕ ꯊꯣꯡꯁꯤꯡ ꯂꯩꯉꯥꯛꯅ ꯃꯤꯠꯌꯦꯡ ꯆꯪꯕ ꯋꯥꯠꯄꯅ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯔꯤ꯫ ꯃꯁꯤꯒꯤ ꯃꯊꯛꯇ ꯗ꯭ꯔꯥꯏꯚꯔꯁꯤꯡ ꯂꯝꯕꯤꯗ ꯄꯟꯗꯨꯅ ꯂꯩꯕ ꯃꯇꯝꯗ ꯇꯉꯥꯏ ꯐꯗꯅ ꯆꯪꯕ ꯊꯛꯅꯅꯕ ꯑꯃꯗꯤ ꯑꯇꯣꯞꯄ ꯍꯤꯔꯝꯗ ꯁꯤꯖꯤꯟꯅꯅꯕ ꯏꯁꯤꯡꯒꯤ ꯑꯋꯥꯕ ꯂꯩꯔꯤꯕ ꯀꯌꯥ ꯑꯁꯤ ꯃꯅꯤꯄꯨꯔ ꯂꯩꯉꯥꯛꯅ ꯑꯊꯨꯕ ꯃꯇꯝꯗ ꯀꯣꯛꯍꯟꯕꯤꯌꯨ ꯍꯥꯏꯅ ꯑꯩꯈꯣꯏꯒꯤ ꯖꯤꯔꯤꯕꯥꯝ ꯄꯥꯎꯃꯤ ꯅꯣꯡꯄꯣꯛ ꯉꯥꯟꯕꯗ ꯐꯣꯡꯗꯣꯔꯛꯂꯤ꯫ ꯅꯦꯁꯅꯦꯜ ꯍꯥꯏꯋꯦ ꯑꯁꯤꯗ ꯑꯋꯥꯕ ꯃꯥꯌꯣꯛꯅꯔꯤꯕ ꯅꯤꯡꯊꯧꯖꯝ ꯃꯩꯄꯥꯛ ꯀꯧꯕ ꯗ꯭ꯔꯥꯏꯚꯔ ꯑꯃꯅ ꯍꯥꯏ, ꯂꯩꯉꯥꯛꯅ ꯁ꯭ꯀꯣꯔꯠ ꯄꯤꯈ꯭ꯔꯦ ꯍꯥꯏꯅ ꯂꯝꯕꯤ ꯑꯁꯤꯗ ꯃꯥꯌꯣꯛꯅꯔꯤꯕ ꯑꯋꯥꯕꯁꯤꯡ ꯍꯟꯖꯤꯟꯅ ꯌꯦꯡꯕꯤꯗ꯭ꯔꯕꯗꯤ ꯃꯤꯌꯥꯝꯒꯤ ꯇꯉꯥꯏ ꯐꯗꯕ ꯄꯣꯠꯂꯝꯁꯤꯡ ꯐꯪꯂꯛꯇꯕꯁꯨ ꯌꯥꯏ꯫ ꯋꯥꯔꯕꯁꯨ ꯋꯥꯅ ꯃꯅꯤꯄꯨꯔ ꯃꯤꯌꯥꯝꯒꯤ ꯇꯉꯥꯏ ꯐꯗꯕꯁꯤꯡ ꯐꯪꯍꯟꯖꯒꯦ ꯑꯃꯗꯤ ꯏꯃꯨꯡ ꯃꯅꯨꯡꯒꯤ ꯑꯋꯥꯕꯁꯨ ꯀꯣꯛꯍꯟꯖꯒꯦ꯫ ꯃꯅꯤꯄꯨꯔ ꯃꯤꯌꯥꯝ ꯑꯃꯗꯤ ꯃꯅꯤꯄꯨꯔ ꯂꯩꯉꯥꯛꯅ ꯗ꯭ꯔꯥꯏꯚꯔꯁꯤꯡꯅ ꯊꯦꯡꯅꯔꯤꯕ ꯑꯋꯥꯕꯁꯤꯡ ꯑꯁꯤ ꯀꯣꯛꯍꯟꯕꯤꯅꯅꯕ ꯄꯥꯡꯕ ꯌꯥꯕ ꯃꯇꯦꯡꯁꯤꯡ ꯄꯥꯡꯕꯤꯌꯨ ꯍꯥꯏꯅ ꯐꯣꯡꯗꯣꯔꯛꯂꯤ꯫ ꯑꯩꯈꯣꯏꯒꯤ ꯃꯅꯤꯄꯨꯔꯒꯤ ꯑꯣꯏꯅ ꯑꯩꯈꯣꯏꯒꯤ ꯌꯨꯝ ꯑꯃꯒꯤ ꯃꯦꯇꯔꯤꯌꯦꯜ ꯆꯪꯗꯕ ꯌꯥꯗ꯭ꯔꯕ ꯆꯥꯅ ꯊꯛꯅꯕ ꯄꯨꯗꯅ ꯑꯩꯈꯣꯏ ꯗ꯭ꯔꯥꯏꯚꯔꯁꯤꯡꯅ ꯌꯥꯝ ꯋꯥꯅ ꯆꯠꯇꯅ ꯍꯣꯠꯅꯔꯤꯕꯁꯤꯗ ꯑꯩꯈꯣꯏꯁꯦ ꯂꯝꯕꯤꯁꯤꯗ ꯍꯧꯖꯤꯛ ꯏꯁꯤꯡꯒꯤ ꯃꯥꯏꯁꯤꯡꯒꯤ ꯆꯥꯅꯕꯒꯤ ꯊꯛꯅꯕꯒꯤ ꯌꯥꯝꯅ ꯑꯋꯥꯕ ꯑꯃꯁꯨ ꯑꯣꯏꯔꯦ꯫ ꯒꯥꯔꯤꯁꯤ ꯊꯧꯔꯒ ꯆꯥꯖꯕꯅꯤꯅ ꯌꯨꯝꯒꯤ ꯏꯆꯥꯁꯤꯡꯒꯤ ꯀꯔꯤꯒꯤꯗꯃꯛꯇ ꯑꯩꯈꯣꯏ ꯇ꯭ꯔꯤꯞ ꯑꯝꯇꯪ ꯆꯠꯅꯕ ꯍꯣꯠꯅꯕꯗ ꯊꯥ ꯃꯈꯥꯏ ꯑꯃ ꯆꯪꯁꯤꯟꯕꯤꯔꯛꯇꯅ ꯒꯣꯔꯃꯦꯟꯒꯤ ꯃꯥꯏꯀꯩꯗꯒꯤ ꯁ꯭ꯀꯣꯔꯠꯄꯨꯗꯤ ꯄꯨꯕꯤꯔꯤ ꯍꯥꯏꯕꯕꯨ ꯑꯁꯨꯛ ꯋꯥꯅ ꯆꯠꯂꯤꯉꯩ ꯃꯇꯝꯁꯤꯗ ꯍꯧꯖꯤꯛ ꯆꯠꯄꯗ ꯑꯩꯈꯣꯏꯗ ꯌꯥꯝꯅ ꯋꯥꯖꯕ ꯇꯨꯖꯨꯡꯕ ꯆꯤꯡꯒꯤ ꯖꯒꯥꯗ ꯑꯩꯈꯣꯏ ꯍꯧꯖꯤꯛ ꯍꯧꯖꯤꯛ ꯑꯩꯈꯣꯏ ꯏꯔꯥꯡꯁꯤꯒꯤ ꯃꯇꯨꯡ ꯏꯟꯅ ꯑꯩꯈꯣꯏꯒꯤ ꯆꯤꯡꯅꯕ ꯌꯥꯕ ꯃꯐꯝꯁꯤꯡꯗ ꯂꯥꯟꯕꯗ ꯀꯤꯖꯕꯒꯤ ꯃꯇꯨꯡ ꯏꯟꯅ ꯍꯥꯏꯔꯤꯕ ꯖꯒꯥꯁꯤꯡꯁꯤ ꯑꯩꯈꯣꯏꯅ ꯁ꯭ꯀꯣꯔꯠꯁꯤ ꯈꯔ ꯃꯑꯣꯡ ꯃꯔꯤꯟ ꯇꯥꯅ ꯇꯧꯔꯒ ꯌꯥꯔꯤꯈꯩꯁꯨ ꯈꯤꯇꯪ ꯊꯨꯅ ꯄꯨꯕꯤꯔꯒ ꯍꯥꯏꯕ ꯋꯥꯐꯝꯁꯤꯝꯇꯪ ꯑꯩ ꯁꯤꯃꯛꯇ ꯍꯧꯖꯤꯛ ꯑꯩꯈꯣꯏ ꯖꯤꯔꯤꯕꯥꯝꯗ ꯂꯩꯔꯤꯕꯁꯤ ꯑꯁꯥꯝꯂꯣꯝꯗꯒꯤꯁꯨ ꯒꯥꯔꯤꯁꯨ ꯃꯌꯥꯝ ꯂꯥꯛꯄꯒ ꯇꯧꯕꯁꯤꯗ ꯂꯝꯕꯤ ꯊꯣꯡꯗꯁꯨ ꯃꯌꯥꯝ ꯑꯃ ꯖꯥꯝ ꯇꯧꯁꯜꯂꯦ꯫ ꯑꯗꯒꯤ ꯂꯩꯀꯥꯏ ꯈꯨꯜꯂꯛꯁꯤꯅꯁꯨ ꯖꯥꯝ ꯇꯧꯔꯕꯅꯤꯅ ꯑꯩꯈꯣꯏꯗꯁꯨ ꯑꯋꯥꯕ ꯃꯌꯥꯝ ꯑꯃ ꯆꯩꯕ ꯈꯣꯠꯄ ꯇꯧꯕꯒꯤ ꯄ꯭ꯔꯣꯕ꯭ꯂꯦꯝꯁꯨ ꯂꯩ꯫ ꯆꯥꯗꯕꯗꯤ ꯌꯥꯗꯕꯅꯤꯅ ꯅꯣꯡꯃꯒꯤ ꯑꯐꯪꯕ ꯍꯋꯥꯏꯔ ꯆꯦꯡꯋꯥꯏꯔ ꯈꯔ ꯆꯥꯅꯤ, ꯃꯗꯨꯅ ꯏꯁꯤꯡꯒꯤ ꯄ꯭ꯔꯣꯕ꯭ꯂꯦꯝ ꯂꯥꯛꯀꯅꯤ, ꯃꯗꯒꯤ ꯑꯃꯨꯛ ꯑꯩꯈꯣꯏꯒꯤ ꯈꯣꯡ ꯍꯥꯝꯕ ꯈꯣꯠꯐꯝꯒꯤ ꯅꯨꯡꯉꯥꯏꯇꯕꯒꯤ ꯑꯋꯥꯕ ꯄ꯭ꯔꯣꯕ꯭ꯂꯦꯝ ꯃꯌꯥꯝꯁꯨ ꯊꯦꯡꯅꯕ ꯂꯩꯕꯅꯤꯅ ꯑꯩꯈꯣꯏ ꯗ꯭ꯔꯥꯏꯚꯔ ꯑꯩꯈꯣꯏꯁꯤ ꯌꯥꯝ ꯋꯥꯔꯦ, ꯑꯗꯨꯛꯀꯤ ꯃꯇꯤꯛ ꯋꯥꯔꯦ ꯍꯥꯏꯕ ꯇꯥꯔꯦ꯫ ꯑꯗꯨꯅ ꯌꯥꯔꯤꯉꯩ ꯒꯣꯔꯃꯦꯟꯒꯤ ꯃꯥꯏꯀꯩꯗꯒꯤ ꯑꯩꯈꯣꯏꯒꯤ ꯍꯧꯖꯤꯛ ꯊꯣꯛꯏꯕ ꯏꯔꯥꯡꯁꯤꯁꯨ ꯌꯥꯔꯤꯉꯩ ꯁꯣꯜꯕ ꯇꯧꯅꯕ ꯍꯣꯠꯅꯍꯟꯅꯤꯡꯉꯤ꯫ ꯗ꯭ꯔꯥꯏꯚꯔ ꯑꯩꯈꯣꯏꯅ ꯆꯠꯂꯤꯕꯁꯦ ꯑꯩ ꯏꯔꯅꯥꯏ ꯈꯛꯀꯤ ꯅꯠꯇꯦ, ꯑꯩꯈꯣꯏꯁꯨ ꯃꯁꯤꯅ ꯑꯩꯈꯣꯏꯒꯤ ꯌꯨꯝ ꯑꯃꯒꯤ ꯐꯦꯃꯤꯂꯤ ꯏꯆꯥ ꯏꯁꯨ ꯊꯥꯛꯆꯔꯤꯕꯅꯤ꯫ ꯑꯗꯨ ꯃꯊꯛꯇ ꯑꯩꯈꯣꯏꯅ ꯄꯨꯁꯤꯟꯖꯔꯤꯕ ꯄꯣꯠ ꯆꯩ ꯃꯌꯥꯝꯁꯦ ꯑꯩꯈꯣꯏ ꯃꯅꯤꯄꯨꯔ ꯄ꯭ꯔꯖꯥꯒꯤꯗꯃꯛꯇꯅꯤ꯫ ꯃꯁꯤ ꯃꯅꯤꯄꯨꯔ ꯄ꯭ꯔꯖꯥꯁꯤꯡꯅꯁꯨ ꯑꯩꯈꯣꯏꯒꯤ ꯈꯪꯉꯕ ꯍꯩꯔꯕ ꯑꯩꯈꯣꯏ NGO ꯃꯌꯥꯝꯁꯤꯡ ꯂꯩꯕꯁꯤꯅꯁꯨ ꯗ꯭ꯔꯥꯏꯚꯔꯁꯤꯡꯕꯨ ꯃꯤꯅꯨꯡꯁꯤ ꯌꯦꯡꯕꯤꯔꯒ ꯒꯣꯔꯃꯦꯟꯒꯤ ꯃꯥꯏꯀꯩꯗ ꯄ꯭ꯔꯦꯁꯔ ꯇꯧꯕꯤꯔꯒ ꯗ꯭ꯔꯥꯏꯚꯔꯁꯤꯡꯅ ꯋꯥꯔꯤꯕꯁꯤ ꯈꯤꯇꯪ ꯃꯤꯠꯌꯦꯡ ꯆꯪꯍꯟꯅꯤꯡꯉꯤ꯫